ꯑꯩꯗꯣ ꯑꯩꯈꯣꯏ ꯇꯥꯆꯧ ꯂꯦꯝꯕꯒ ꯊꯕꯛ ꯑꯃ ꯆꯠꯂꯨꯒꯦꯅ ꯊꯣꯛꯂꯛꯄꯅꯤ ꯑꯗꯨꯒ ꯅꯨꯄꯥꯁꯤꯅ ꯐꯥꯔꯛ ꯄꯨꯔꯛꯄꯅꯤ ꯀꯔꯥꯏꯗꯩ ꯊꯥꯗꯣꯛꯄꯤꯔꯛꯄꯅꯣꯗ ꯏꯇꯥꯎ ꯑꯁ ꯑꯗꯣ ꯏꯇꯥꯎ ꯑయ్ꯌꯣ ꯃꯥꯏꯗꯤ ꯈꯔ ꯇꯣꯏꯔꯦ ꯏꯇꯥꯎ ꯃꯊꯪꯗꯒ ꯇꯧꯔꯗꯤꯅꯦ ꯈꯪꯉꯦꯗꯅ ꯃꯣꯏꯒꯤ ꯃꯦꯟ ꯄꯥꯗꯨꯗꯅꯦ ꯗꯤꯛ ꯂꯥꯎ ꯍꯦꯛꯇ ꯀꯥꯎꯈꯠꯂꯤꯕ ꯃꯧꯔꯥ ꯍꯥꯏꯁꯦ ꯀꯗꯥꯏꯗꯒꯤ ꯃꯧꯅꯣꯃꯤ ꯅꯪꯕꯣ ꯉꯥꯎꯔꯕ ꯀꯩꯅꯣꯅꯦ ꯂꯩꯁꯥꯕꯤ ꯆꯪ ꯂꯥꯎꯕꯤ ꯐꯨꯒꯥꯏꯅ ꯁꯛꯀꯥꯏꯔꯛꯏꯅꯤꯅꯦ ꯂꯩꯖꯥ ꯊꯦꯡꯛꯁ ꯂꯩꯖꯥ ꯐꯖꯅ ꯆꯠꯂꯨꯀꯣ ꯆꯦꯛꯁꯟꯅ ꯆꯠꯂꯣꯕ ꯀꯩꯅꯣ ꯅꯪ ꯌꯥꯝ ꯀꯟꯅ ꯂꯥꯎꯏꯀꯣ ꯂꯩꯀꯥꯏ ꯇꯥꯅꯕ ꯇꯃꯣꯁꯤꯗꯤ 이뭉새 가나 장고 하게봐 농한바닥이 놈이 딱 보고 유탁다는 나오더나 내려가 깐바 눕이 난 거야 비도이노 낭기 보라데 거기 건데 떠오니 해보다 아도 아이나 아이 도저 올림 영리지 않은 건디 그게 그만 영리지 않은 놈들이 세 시디 로션이나 어흥나 그이노 하시보 마기리 거 아이디 안 타자디 다자다 방학들이 마 떡두시 마이 만학대 얌 넉살로 놓고 ꯍꯣꯏ 또 어시다 마이 와르시 아이 해내다 보면 아이, 봐봐 시 앙아 보정 라 아이고 남대도 아이고 그럼 내가 아이 저거 찌래 Toma, nang ngayon pipuro kayo sa lino. Toma, nang bugino nang ngayon pipuro kayo sa lino. Kaya doon ay gimit magdada. Ay gino pick up kami na ba? Toma. Mangro 어떻게 돼 뭐? 아이씨, 그이 먹노. 아이 놈 문옥씨가 해름이네. 아이 누비가 밤이 날가. 아이씨. 어디 돈 묻어? 적신다고 야로. 돈 번이네. 허이. 아이씨. 아유 지금 마지 그냥 머리 샤니잖아. 라이저가 오잖아. 먹는 거 너무 있다네. 호이가 소이 오이름 내. 떠올러 새끼 더라게. 야야. 호이. 스쿠이로이다. 윰다 타워칼레가 아두기. 라이저 오잖아. 호이. 타게 마시디. 호이네. 야 여기 들어게.
ꯅꯪ ꯁꯤꯗꯤꯕ ꯍꯣꯏ ꯑꯗꯨꯕꯨꯗꯤ ꯑꯩ ꯂꯥꯛꯑ ꯇꯧ ꯂꯣꯏꯔꯦ ꯀꯩꯅꯣ ꯉꯥꯏꯈꯣ ꯀꯗꯣꯝꯗꯒꯤꯅꯣ ꯁꯤꯅ ꯅꯪꯅ ꯐꯣꯟꯗ ꯋꯥꯔꯤ ꯁꯥꯟꯅꯩꯗꯣ ꯀꯅꯥꯅꯣ 이만하고 머리 사는 아이 건 떨게 담을거 ꯑꯁꯦꯡꯕꯩ ꯅꯃꯥꯟꯅꯕ꯭ꯔꯥ 이만하버네 해버네 ꯑꯁꯦꯡꯕꯒꯤ 해마 아시행በ이 ꯅꯠꯇ꯭ꯔꯗꯤ ꯆꯨꯝꯃꯤꯀꯣ ꯆꯨꯝꯃꯦꯕ ꯑꯇꯣꯞꯄ ꯀꯅꯥꯝꯇꯒ ꯁꯥꯟꯅꯗꯦ ꯅꯪ ꯁꯤꯗꯤꯕ ꯀꯅꯥꯒ ꯁꯥꯟꯅꯗꯣꯏꯅꯣ ꯑꯗꯨꯒ ꯅꯪꯅ ꯁꯨꯛ ꯌꯥꯝ ꯅꯥꯟ ꯆꯠꯂꯤꯁꯤꯅ ꯀꯥꯏ ꯆꯠꯂꯤꯕ ꯊꯕꯛ ꯆꯠꯄꯅꯤ ꯊꯕꯛꯇ ꯆꯨꯝꯃꯦ ꯑꯩꯅ ꯅꯉꯣꯟꯗ ꯐꯥꯒꯤ ꯇꯧꯒꯤꯗ꯭ꯔꯣ ꯑꯗꯨꯗꯤ ꯏꯃꯥ ꯄꯜꯂꯣ ꯋꯥꯁꯨ 이마 빨라 와사이지니 ꯊꯕꯛꯅꯤ ꯆꯠꯂꯤꯁꯤ ꯆꯨꯝꯗꯤ ꯆꯨꯝꯃꯦꯀꯣ ꯆꯨꯝꯗꯗꯤ ꯀꯩꯅꯣꯅꯦ ꯁꯨꯃꯪꯕꯅꯤꯗ ꯐꯔꯦ ꯐꯔꯦ ꯆꯣ ꯅꯪ 시니 ꯅꯪ ꯑꯁ ꯆꯣꯞꯅꯔꯝꯅꯤꯗ ꯑꯩꯅ ꯄꯥꯈꯟ ꯈꯟꯕꯩ ꯑꯣꯏꯖꯔꯁꯤꯕꯣ ꯃꯤ ꯃꯁꯥꯅ ꯑꯗꯨꯝ ꯅꯨꯡꯁꯤ ꯂꯩꯔꯁꯤꯕꯨ ꯑꯩ ꯌꯥꯔꯦ ꯁꯛꯁꯦ ꯈꯔ ꯑꯗꯨꯝ ꯌꯥꯝ ꯀꯥꯟꯗꯦ ꯊꯕꯛ ꯇꯧꯔꯨꯒꯦ ꯃꯣꯏ ꯊꯨꯡꯒꯥꯟ ꯁꯤꯗ꯭ꯔꯣ ꯃꯥꯅꯦ ꯌꯥꯎꯋꯦ ꯉꯁꯤꯗꯤ ꯈꯪꯉꯦꯕ ꯉꯁꯤꯗꯤ ꯆꯪꯁꯤꯜꯂꯒ ꯅꯩꯔꯨꯒꯦꯕ ꯈꯪꯉꯦꯕ ꯉꯁꯤꯗꯤ ꯆꯟꯕꯤꯗꯣ ꯑꯩꯅ ꯌꯦꯡꯉ ꯐꯒꯥꯏꯗ ꯄꯨꯔ ꯆꯠꯇꯣꯏ ꯃꯥꯁꯦ ꯆꯟꯕꯤꯗꯣ ꯑꯩꯅꯅꯦ ꯉꯁꯤꯗꯤꯅꯦ ꯌꯦꯡꯒꯅꯦ ꯐꯥꯒꯦꯕ masakti fazone ayo tak jasa made ayo Chanbi Chanbi ai lại thua lô rồi Chanbi thua rồi thôi cảm luôn cảm luôn Dangan ba kay nang kay siya ay giming palaga pailang la si kay gino ba lekai gi mising jina taraga ay bu kari ni haina khandorige hey nusibe la ne adu bo khangdro tut na khai da mo tardi choi phubi rani chakro chalo yam thuna mutung manaw di ay giming palaga koi law law gon kare ivan fude ba ha mobile machine foi de hable bro fuja suno ai ne fuja suno ka shukai de fuja suno ai as ay dem haina ro dori da kare nang haina drisidi aina yo thala ko ne hey nga shabun mishidagi ne ai ne nang ki thunga sidane amuga na ju yo thala hayin digi dai wakan ta la ne nishaban ne shaje chungkin chijene afaba mimo organe nang ya na tala kane nang na yo ini ko chakro chalo yam thuna oi shimadi khangjo oi nang dine aigi oigane aigi oiduni ko inung enung shiri masa jiga चले go ꯊꯕꯛ ꯌꯥꯝ ꯐꯩꯀꯣ ꯐꯠꯇꯗꯤ ꯀꯩꯅꯣ ꯀꯥꯏ ꯆꯠꯔꯣꯏꯅꯣ ꯅꯪꯕꯣ ꯂꯥꯏꯔꯤꯛ ꯇꯝ ꯆꯠꯂꯨꯕꯅꯦ ꯍꯅꯨꯊꯪꯗ ꯂꯥꯏꯔꯤꯛ ꯑꯃꯨꯛ ꯇꯝꯃꯤꯕ ꯇꯥꯃꯣꯗꯤ ꯄꯥꯈꯪ ꯌꯛ ꯂꯥꯎꯕꯤꯅꯤꯍꯦ ꯂꯥꯎꯗ꯭ꯔꯁꯨ ꯂꯥꯎꯔꯤꯕꯅꯤ ꯈꯜꯂꯤꯅꯤꯅꯦ ꯌꯥꯏ ꯈꯜꯂꯨ ꯋꯥꯈꯜ ꯅꯨꯡꯉꯥꯏꯔ ꯂꯣꯏꯔꯦ ꯂꯩꯁꯤꯕꯨ ꯇꯥꯃꯣ ꯄꯥꯔꯤ ꯅꯠꯇ꯭ꯔꯣ ꯍꯩꯃꯥ ꯀꯃꯥꯏ ꯇꯧꯅꯤ ꯁꯤꯗꯤ ꯑꯁ ꯏꯀꯥꯏꯕꯅ ꯂꯣꯏꯔꯦ ꯃꯤꯍꯨꯟꯒꯁꯦ ꯀꯗꯛ ꯂꯥꯎ ꯆꯣꯡꯉꯦ ꯍꯥꯏꯕ ꯌꯦꯡꯉꯨꯅꯦ
ꯆꯍꯤꯁꯤꯅ ꯅꯝꯕꯣ ꯄꯣꯔꯝꯅꯤꯅ ꯅꯨꯄꯤ ꯀꯅꯥꯝꯇ ꯀꯦꯜꯂꯨ ꯌꯥꯗ꯭ꯔꯦꯅꯦꯍꯦ ꯑꯗꯨꯅ ꯌꯛ ꯂꯥꯎꯕꯅꯦ ꯈꯜꯂꯒ ꯈꯔ ꯀꯦꯟꯕ ꯌꯦꯡꯒꯦ ꯇꯧꯕꯅꯤꯗ ꯍꯣꯏ ꯑꯗꯨꯗꯤ ꯑꯩ ꯑꯃꯨꯛ ꯆꯠꯂꯒꯦ ꯇꯥꯃꯣꯔꯥ ꯍꯣꯏ ꯍꯣꯏ 우드바 사라가 마시 젠철라가 그랑라우에 카이니고 마시야. 마시 암테잉아디 파니다. 헐마 저크레 할마 사크레 아스 할마 암테잉아디 파니다 마시야. 수행행때 마시 마시 강니다나 핵도 통전게 오바. 마 Tamo! Keturungan ni. Hema, tamu tak keturungan harga. Tamo kakpai. Sige wala. Nang saya ni ping chong itu dia. Hemo. Tamo kakpai. Tu, tamo kakpai. Is. Sina ni hasina. Sibu. Kakpai gaji dunia. Aku di para catopi ya ni. Is, ngamani ha. Hey, Keturungan. Sida bu aina muki kidra. Sida ni benang kiri je. Kakpai sani haidai ne. Jam, yam tuna. Adi kada uja tu ba. Oh, hek jada bula. Tamo na nuksi jari ba nupi do. Tungna da boy. Ai jage. Jam, yam tuna ja. Ai usara da sibu. Ah. Tamo, haura. Awe. Apak sago da na. Ai nuksi siapa nupi bangadra. Tungna zero. Tamo na nuksi jaba do. Tungna zero. Laja, tengah aku pak. 나타넬! 아스! 막하담 디에고! Makaka kita orang ke? 쿠다이도! Ai kuda kita orang ke? Kau ni aja. Weh, kau itu siapa? Sarpu sekali ni dah. Kau nak nak kalau ni. Laja. Yare, ondro Aisyah leva. Laja, kasih tu ino. 아시다. Hai, Aisyah tu ini. Terserah. Tiang nak tengjelak pada, Laisa ki wakal nak sum kanjelak pada. Ai Laisa dah nusi si kamar pang tokan ni. Ibu semua hai taba. Cina hai dia mui kaji. Kamar tu ni tu isi deh. Ya, ini bisi tammi bu mai hajar ni. ꯑꯩꯈꯣꯏ ꯕꯥꯅ ꯊꯕꯛ ꯋꯥꯡ ꯁꯨꯔꯨꯕꯅꯦ ꯁꯤ ꯑꯃꯨꯛ ꯄꯨꯔꯛꯑꯣ ꯍꯥꯏꯖꯤꯜꯂꯛꯑꯦꯕ ꯁꯤ ꯑꯃꯨꯛ ꯄꯤꯁꯜꯂꯗꯤ ꯐꯖꯅ ꯇꯧꯔꯤꯑꯕ ꯃꯌꯥꯝꯅ ꯑꯁꯨꯛ ꯌꯥꯝ ꯄꯥꯝꯅ ꯊꯛꯅꯩꯁꯤꯕꯨ ꯀꯩ ꯌꯥꯎꯖꯥꯠꯅꯣ ꯁꯤꯕꯨ ꯑꯩ ꯑꯗꯨꯝ ꯊꯛꯑ ꯌꯦꯡꯊꯣꯛꯀꯦꯁꯦ ꯀꯩ ꯌꯥꯎꯖꯥꯠꯅꯣ ꯁꯤꯕꯨ ꯍꯥꯎꯗꯧꯗꯤ ꯌꯥꯝ ꯃꯥꯜꯂꯤꯁꯦ ꯀꯅꯥꯕꯨ ꯂꯥꯛꯁꯥꯅꯣ 이북 라인이
Ông khá mà chứ quay vào mà lấy chỗ lại nè mà mà năm mà lúc năm thế chứ đâu mới hào áo thì thấy nhở có mấy tụi dân chứ bộ ông khá mà chứ bộ anh ngồi anh thật xuống ngồi anh ngang yu khang ngaba hin normal ngarang da so chanbi da ayu tharo haram ayu tharo yu na ngambra ai ni ngambra yang ngabia Eyo Hey, cái nào lên rồi? Stop cái trò đó. Năm ai chụp cái nè. Hey. phải đấy Hey, cái nào rồi? cái này chaloi na Nào thâu rồi. kadai chaloi na sum hang bani da nang na pai re si kari Thôi vậy nè, ngang cái đầu cái nào. sum hang kari na sum hang bani da Thằng ninh bro. Thật cái ai rồi? hm Thật cái ai rồi thâu sẽ. tharoi da Anh yani da thật bật rồi. Tên thâu. yani tharoi Thế, thâu thâu sẽ. yani da Tên khác thâu. yani da Thôi vậy nè bro. Tên khác thâu. Thâu thâu. Khá đi em, khá đi. se yani Chị đi lôi cho tôi cái này. Anh là cái trắng thâu ai à? Chị em mới xí. Chị em tôi chừng không? Ê, chị em tôi chừng không? Chừng không em đi. Chị em tôi chừng không? ê chalo chalo Ôi, ngài cô em đi này. Ê, bà chị, yêu chừng không? Ê, mi ngài gì nó rồi ta rồi. Nâng nằm ai thả luôn nè. Nằm ai đâu cái gì đó. Janvi ang tangai ko wari masam tang sana gi Janvi ngai khoya bane 타도 cái nâng tay sẽ mi sĩ ra ba wari masam tang sa gi je nâng mu ngang de yu tharo haram dai ne cái nu ba du nga sin nâng tay sẽ thakti thakpam ban Janvi ang tangai ko da wari masam ta mashe yate 자, 살로 그렇게 하면 자, 살로. 아이 레이베 너희 행인이네. 너희 바봉이네 이제. 너희 레이베 좋아이 행인이네. là thân ấy 라이자. 낭 라이로. thằng em phải cô 응. 아이 산 멋진 작 비저미네. em ngày đâu mà lệ ấy chụp pizza kìa 어. 시대 자루 로. 로. lọ cái đâu đuôi nụ 어둠 살로. 야버니. 하이리드디. 야르바. 로. lọ 자, 시타베. 기브라. kỳ đi cái gì ấy 깸다 오더버니. 아이. 난 떠오는 거. 그거 자니. ông quay được tao nè trai riêng rồi này
ꯂꯩꯖꯥ ꯃꯐꯝꯁꯦ ꯌꯥꯝ ꯐꯖꯩꯀꯣ ꯗꯥꯊꯥꯅꯦꯜ ꯍꯥꯎ ꯂꯩꯖꯥ ꯅꯣꯏꯒꯤ ꯏꯪꯂꯤꯁꯥꯗ ꯀꯩꯅꯣ ꯑꯩꯅ ꯅꯪꯕꯨ ꯅꯨꯡꯁꯤ ꯍꯥꯏꯕꯁꯦ ꯑꯗꯨꯗꯣ ꯑꯩꯉꯣꯟꯗ ꯑꯝꯇ ꯍꯥꯏꯌꯣꯕ ꯍꯣꯏ ꯍꯥꯏꯒꯦ ꯏꯪꯂꯤꯁꯇꯅꯦ I love you 하겠다고. 하겠다고 냈대. 아이고나 하여봐. 호요 하겠지. I love you. 아이고나서 I love you 또 하요. 냈대. 에이 하이티. 에 I love you 또 하요 해봐. I love you. Is. 야 너 니가 절로 하다. 아주 듣게 해도 너. I love you 또 하겠다 봐. 아더. 나 다네. 하오. 아이씨 너원다 그놈아 하게 떠보네 봐. 그 하게 해노. 하요 봐. 하이라시라네 아이보. 하요. 그 해도 너. 찐네 도야들 해봐. 스크린 당시대. 아저씨 도알로. 꼬라가 하러 봐. 하러 봐. 아이사 나 다늘가 아한마 탱네 기버려. 아두다기 되게 다 다늘다 네 눈시크레바 하 아이고 눈시해봐 라자 아이고 낭부 눈시대 눈시 라자 아이고 눈시 정말 라자 아이 낭부 눈시 아싸이야 말하왜 아이 나게 눈시 그래는 말해봐 아도 낭가 시 눈시 하고자 아이야 말하왜 봐 아이야 눈시 라자 아이 낭 눈시 라자 아부도 라자 아부도 라자 아이 낭 눈시 야 예? 뭔 거야, 되지 뭐. 아씨, 아유, 아씨. 뭔 거야, 잘하네. 아이가 왜도 그래? 아씨, 어저께 멍도 농아입니다. 응원다 이러 비교하는 바. I love you. 아이씨, 생물이 늦게 하는 거냐? 마시디, 아이 라지다. 아투 무담도 봉독도 해야 돼. 아이 봉독하네. 아이 라지다 봉독하네. 짤세 하우도 말래. 능 또로 와 하우니 해 하우도 만드라. 따져 까이제 루이노 라자 아이나 오늘 발라이네 그래게 나한테 바뀌도 아주도 거의 사발라이네 바 짜오 따져 야네 너 신주 여우도 신주 로비롱게 야니 또 야니 도비르나. 어도 마나 까나노 마라 나 타늘기 맞전 누피네 전비가 오번 타는 날이 난 팅나보다 어도 마기네 사나렘비 사나렘비 렘비 사나 같은 헬리스 렘비 야이 어도 아이 그놈 들이 레저럼게다나 야니 도비르나. 어도 신주수 야우드레 기타 러롱케 야래 해봐 따져 너 야수 너 얼마 야야 무시 야니 해 야니. 따져 하오 하이마 아이 신주 넣을게 니 야래 하려가 신주 플레이트 한테 챔비고 뭐 이제 와이상이다. 다리버.
ꯁꯦ ꯑꯝꯇ ꯌꯦꯡꯉꯣꯕ ꯁꯦ ꯑꯝꯇ ꯌꯦꯡꯉꯣꯕ ꯃꯁꯤ ꯅꯨꯄꯥꯁꯤ ꯃꯁꯤ ꯅꯨꯄꯥ ꯌꯥꯝ ꯊꯣꯛꯆꯗꯦ ꯃꯁꯤ ꯈꯪꯅꯤꯕ 오이마 아이우디 미땅해 아이우디 ꯀꯩꯅꯣ ꯃꯥ ꯇꯧꯏꯁꯤ 미땅해 ꯍꯣꯏ ꯕꯨꯡꯉꯣ ꯐꯤ ꯍꯥꯏꯗꯣꯛꯄꯅꯤ ꯍꯨꯃꯥꯡ ꯁꯧꯋꯦꯅ ꯀꯥꯅꯦꯅ ꯏꯐꯨꯟ ꯐꯨꯜꯂꯗꯅ ꯐꯦꯟ ꯁꯨꯝꯇ ꯄꯥꯟꯗꯦ ꯃꯝꯁꯨ ꯃꯝꯖꯜꯂꯛꯑꯦ ꯀꯃꯥꯏꯅ ꯇꯧꯅꯤ 다파리 호 다파리 이놈 던자지다 이용게 할 것이 시바 ꯉꯥꯛꯇ ꯐꯝꯈꯣ ꯍꯥꯏꯕ 그나 놈 이용게 해봐 타도 해봐 아임도 저게 해봐 밀려 주드러 ꯉꯥꯏꯈꯣꯕ 시바 타도 해봐 ꯑꯝꯇ ꯐꯝꯈꯣ ꯍꯥꯏꯕꯅꯤ 아무튼 두게 해봐 밀려 좀 이용게 해봐 ꯈꯔ ꯊꯨꯅ ꯆꯪꯉꯧꯀꯣ 호이바 ꯀꯩꯅꯣꯅꯦ ꯃꯈꯣꯜ 호이바 장갑게 해봐 그나 놈도 이용게 해봐 ꯀꯅꯥꯅ ꯍꯥꯠꯂꯒꯦ ꯀꯩꯅꯣꯅꯦꯍꯦ ꯀꯅꯥꯅ ꯍꯥꯠꯂꯒꯦ 이거 ꯀꯅꯥꯁꯨ ꯍꯥꯠꯇꯦꯗ ꯈꯪꯅꯔꯤꯕ ꯃꯄꯥꯟ ꯊꯣꯛꯂꯛꯑꯕ ꯅꯪꯕꯣ ꯑꯃꯨꯛꯁꯨ ꯇꯧꯔꯤꯌꯦꯅꯦ ꯀꯔꯤ ꯍꯧꯕ ꯃꯤ ꯂꯣꯏ ꯅꯨꯄꯤ ꯆꯦꯟꯅꯔꯤꯕꯅꯤ ꯁꯤꯗ ꯅꯪꯅ ꯏꯁ ꯅꯪ ꯃꯉꯥꯏꯔꯦ ꯏꯀꯥꯏꯔꯤꯁꯦ ꯏꯁ ꯅꯨꯄꯤ ꯆꯦꯟꯕꯗꯒꯤ ꯀꯥꯗꯩꯁꯨ ꯍꯦꯟꯇꯣꯛꯇꯦ ꯐꯨꯟꯕꯨ ꯐꯨꯟꯗ꯭ꯔ ꯈꯪꯗꯦꯅꯦ ꯁꯤꯕꯣ ꯑꯦ ꯀꯔꯤ 다파리 ꯅꯪ ꯅꯨꯄꯤ ꯆꯦꯜꯂꯕꯣ ꯍꯥꯏꯁꯦ ꯆꯦꯜꯂꯕꯅꯤ ꯌꯥꯝ ꯉꯝꯃꯤꯅ ꯅꯨꯄꯤꯒ ꯆꯦꯜꯂꯗꯅ ꯅꯨꯄꯤ ꯆꯦꯜꯂꯦ ꯈꯣꯠꯂꯦ ꯍꯥꯏꯕꯒꯤ ꯄꯥꯎꯒ ꯑꯝꯇ ꯍꯥꯏꯔꯛꯇꯦꯕ ꯑꯣ ꯀꯅꯥꯝꯇ ꯇꯥꯍꯜꯂꯣꯏ ꯏꯀꯥꯏꯖꯩꯌꯦ ꯀꯥꯏꯗꯒꯤ ꯑꯩꯅ ꯆꯦꯟꯕꯁꯨ ꯅꯠꯇꯅ ꯀꯩꯅꯣꯝ ꯇꯧꯏꯅꯦ ꯅꯨꯄꯤꯅ ꯑꯩꯕꯨ ꯆꯦꯟꯕꯤꯔꯒ ꯌꯦꯡꯅꯤꯡꯗꯦ ꯍꯦꯛꯇ ꯁꯛꯇꯨꯒ ꯑꯩꯗꯤꯅꯦ ꯃꯪꯂ ꯇꯥꯏꯕꯪꯂ ꯀꯣꯛꯀꯁꯦ ꯉꯥꯎꯔꯦꯕ ꯑꯗꯣ ꯅꯨꯄꯤꯗꯨꯕꯨ ꯀꯔꯝ ꯀꯥꯟꯗ ꯆꯦꯜꯂꯤꯅꯣꯕ ꯍꯥꯏꯗꯣꯛꯄꯗꯤ ꯆꯠꯈ꯭ꯔꯕꯣ ꯑꯣ ꯀꯨꯏꯗ꯭ꯔꯤ ꯆꯦꯜꯂꯛꯄ ꯍꯌꯦꯡꯅꯦ ꯍꯥꯏꯗꯣꯛꯄ ꯆꯠꯇꯣꯏꯁꯦ ꯑꯣ ꯏꯃꯥ ꯏꯄꯥ ꯂꯩꯇ꯭ꯔꯕꯅꯤꯅꯅꯦ ꯃꯌꯥꯝꯕ ꯑꯩꯅ ꯃꯃꯥ ꯃꯄꯥ ꯁꯛꯏꯌꯦ ꯑꯋꯥꯠ ꯑꯄꯥ ꯂꯩꯀꯥꯏꯁꯤꯗꯅꯦ ꯀꯣꯏꯆꯦꯟ ꯆꯦꯟꯗꯅ ꯍꯪꯉꯨꯔꯤꯕꯅꯤ ꯑꯦ ꯏꯃꯨꯡꯗ ꯂꯩꯕ꯭ꯔꯣ ꯍꯥꯏꯁꯦ ꯏꯅꯝꯃꯗꯨꯕꯣ ꯑꯝꯇ ꯌꯦꯡꯖꯒꯦꯗꯦ ꯑꯝꯇ ꯌꯦꯡꯖꯒꯦꯀꯣ ꯌꯥꯏꯀꯣ ꯑꯝꯇ ꯌꯦꯡꯖꯒꯦꯀꯣ ꯑꯦ ꯀꯩꯅꯣꯅꯦ ꯃꯣꯏ ꯇꯧꯔꯤꯁꯤꯕꯣ ꯃꯃꯥꯏꯒꯁꯦ ꯈꯨꯝꯖꯤꯜꯂ ꯂꯩꯔꯦꯕꯁꯦ 이붕어 ꯑꯩ ꯊꯕꯛ ꯑꯔꯨꯕ ꯑꯝꯇ ꯆꯧꯈꯤꯒꯦ ꯐꯖꯅ ꯒ꯭ꯌꯥꯟ ꯇꯥꯅ ꯂꯩꯃꯤꯟꯅꯔꯝꯃꯨꯀꯣ ꯑꯃꯨꯛ ꯈꯟꯅ ꯆꯩꯅ ꯇꯧꯅꯤꯀꯣ ꯅꯪ ꯃꯀꯣꯛꯇꯣ ꯑꯝꯇ ꯍꯥꯏꯗꯣꯛꯍꯜꯂꯣꯕ ꯀꯣꯛꯇꯣ ꯑꯝꯇ ꯍꯥꯏꯗꯣꯛꯍꯜꯂꯣꯕ ꯇꯥꯏꯕꯣ ꯇꯥꯏꯌꯦ ꯏꯆꯟꯅꯨꯄꯤꯅ ꯅꯪ ꯌꯦꯡꯒꯦꯌꯦ ꯐꯤꯗꯣ ꯑꯝꯇ ꯍꯥꯏꯗꯣꯛꯑꯣ ꯍꯥꯏꯕ ꯑꯦ ꯏꯆꯦ ꯕꯦꯆꯧꯕꯤ ꯅꯪ ꯑꯣꯏꯔꯦ ꯍꯣꯏ ꯃꯥꯅꯦ ꯌꯥꯏ ꯗꯥ ꯊꯥꯅꯤꯌꯥ ꯑꯝꯇ ꯉꯥꯏꯈꯣ ꯍꯥꯏꯔꯒ ꯀꯔꯤꯅꯣꯃꯦ ꯉꯁꯥꯏꯗꯒꯤ ꯑꯥꯗꯒꯤ ꯇꯥꯟꯅꯔꯛꯏꯅꯤ ꯀꯩꯅꯣꯝ ꯍꯥꯏꯒꯦꯅ ꯍꯧꯖꯤꯛꯐꯥꯎ ꯁꯨꯡꯉꯥꯏ ꯍꯥꯏꯗꯦ ꯍꯥꯏꯒꯦ ꯍꯥꯏꯕ ꯁꯠ ꯍꯥꯏꯔꯣ ꯃꯃꯥꯕꯅꯦ ꯀꯔꯤ ꯍꯥꯏꯒꯦ ꯍꯥꯏꯅꯣꯕ ꯉꯥꯛꯇꯪ ꯉꯥꯏꯈꯣ ꯍꯥꯏꯒꯦ ꯀꯩꯗꯧꯔꯒꯦ ꯑꯩꯗꯤ ꯀꯃꯥꯏꯅ ꯇꯧꯅꯤ ꯊꯦꯡꯉ ꯀꯥꯟꯁꯤꯗ ꯀꯔꯤꯅꯣ ꯁꯠ ꯍꯥꯏꯔꯣꯁꯦ ꯍꯥꯏꯒꯦꯕ ꯍꯥꯏꯔꯣ ꯑꯩꯁꯦ ꯁꯅꯂꯦꯝꯕꯤ ꯉꯁꯥꯏꯗꯩ ꯀꯥꯏ ꯆꯠꯂꯨꯏꯅꯣ ꯉꯁꯥꯏꯗꯩ ꯊꯤꯔꯨꯏꯅꯤ ꯂꯩꯖꯥ ꯀꯩ ꯂꯩꯔꯒꯦ ꯊꯕꯛ ꯑꯝꯇ ꯆꯠꯃꯤꯟꯅꯧꯁꯦ ꯇꯧꯕꯅꯤ ꯑꯝꯇ ꯂꯥꯛ ꯅꯪ ꯍꯥꯏꯕꯗꯨꯔ ꯂꯩꯖꯥ ꯆꯠꯈ꯭ꯔꯦ ꯂꯩꯖꯥ ꯀꯩꯅꯣꯝ ꯇꯧꯔꯦ ꯑꯦ ꯄꯥꯝꯍꯩꯕꯤ ꯀꯥꯏ ꯆꯠꯂꯨꯏꯅꯣ ꯌꯥꯝ ꯐꯖꯩꯀꯣ ꯑꯁꯦꯡꯕꯩꯔꯗ ꯇꯥꯃꯩꯔꯥ ꯑꯃꯨꯛ ꯍꯥꯏꯖꯤꯟꯅꯈꯤꯗ꯭ꯔꯣ ꯀꯥꯏ ꯆꯠꯂꯨꯏꯅꯣꯕ ꯍꯣ ꯗꯥ ꯄꯥꯔꯤꯗꯣ ꯅꯨꯄꯤ ꯆꯦꯜꯂꯦꯌꯦ ꯅꯪ ꯈꯪꯗ꯭ꯔꯤꯕꯣ ꯑꯗꯨ ꯊꯤꯟꯕ ꯆꯠꯂꯨꯁꯦꯅ ꯆꯠꯂꯨꯕꯅꯦ ꯇꯥꯗꯦꯗ ꯄꯥꯎꯒ ꯑꯝꯇ ꯍꯣꯏ ꯇꯥꯃꯩꯔꯥ ꯑꯗꯨꯗ ꯑꯩ ꯑꯃꯨꯛ ꯆꯠꯂꯨꯈꯤꯒꯦꯀꯣ ꯍꯣꯏ ꯉꯥꯏꯈꯣꯅꯦ ꯀꯩ ꯍꯥꯏꯒꯦ ꯇꯥꯃꯩꯔꯥ ꯃꯤꯁꯨ ꯂꯨꯍꯣꯡꯈꯤꯗꯧꯔꯦ ꯑꯩꯁꯨ ꯆꯍꯤꯁꯤꯅ ꯁꯨꯝ ꯌꯥꯝꯁꯜꯂꯛꯄꯁꯤꯗ
ꯋꯥꯈꯜꯁꯤ ꯀꯩꯅꯣꯝ ꯈꯜꯂꯛꯏꯃꯤꯅꯦ ꯑꯦꯁ ꯇꯥꯃꯩꯔꯥꯒꯤꯁꯤꯕꯨ ꯅꯨꯄꯤꯒ ꯂꯩꯔꯕꯣ ꯍꯥꯏꯁꯦ ꯂꯩꯅ ꯀꯅꯥꯅꯣ ꯍꯥꯏꯁꯤꯕꯣ ꯅꯪꯅꯦ ꯍꯥ ꯀꯔꯤꯕ ꯅꯪꯅꯦ ꯍꯥꯏꯕ ꯌꯥꯔꯦꯀꯣ ꯌꯥꯝ ꯄꯛꯇꯦꯗ ꯁꯛꯇꯨꯒ ꯂꯛꯅꯔꯤꯅꯦꯅ ꯑꯁꯦꯡꯕꯅꯦ ꯇꯥꯃꯩꯔꯥ ꯑꯃꯨꯛ ꯂꯛꯅ ꯂꯩꯔꯅꯨꯀꯣ ꯑꯩ ꯆꯠꯂꯦ ꯄꯥꯝꯍꯩꯕꯤ ꯑꯩꯁꯦ ꯄꯥꯈꯪ ꯁꯥꯔꯤ ꯑꯣꯏꯖꯔꯁꯨ ꯃꯕꯨꯛꯇꯤ ꯌꯥꯝ ꯐꯕꯅꯤꯀꯣ ꯊꯃꯣꯏ ꯌꯥꯝ ꯁꯦꯡꯕꯅꯦꯕ ꯑꯩꯕꯨ ꯍꯧꯖꯤꯛ ꯀꯩꯗꯧꯗꯣꯏꯅꯣꯕ ꯄꯨꯡꯁꯤꯁꯨ ꯑꯥ ꯌꯧꯔꯦꯕ ꯀꯃꯥꯏ ꯇꯧꯅꯩꯗꯤ ꯍꯦ ꯍꯅꯨꯕ ꯑꯩ ꯌꯨꯝꯗ ꯑꯝꯇ ꯊꯤꯜꯂꯣ ꯉꯝꯃꯔꯣꯏ ꯆꯣ ꯀꯤꯖꯩ ꯑꯦ ꯀꯩꯅꯣ ꯍꯅꯨꯕ ꯀꯩꯅꯣꯕ ꯅꯪ ꯍꯥꯏꯗꯣ ꯌꯨꯝꯗ ꯊꯤꯜꯂꯣ ꯍꯥꯏꯔꯒ ꯀꯦꯁꯤꯕꯨ ꯀꯩꯅꯣꯕ ꯑꯩꯈꯣꯏ ꯃꯥꯍꯣꯏꯅ ꯀꯩꯁꯨ ꯍꯥꯏꯔꯣꯏꯕ ꯌꯥꯝ ꯊꯨꯅ ꯊꯤꯜꯂꯣ ꯍꯥꯏꯕ ꯅꯣꯏ ꯃꯥꯍꯣꯏꯗꯤ ꯀꯤꯗꯦ ꯑꯩꯅ ꯀꯤꯔꯤꯁꯦ ꯐꯠꯇꯕ ꯂꯥꯏꯗꯨꯅꯤ ꯊꯦꯡꯉꯀꯥꯟꯁꯤꯗ ꯅꯪꯕꯨ ꯑꯩꯅ ꯑꯃꯝꯕ ꯂꯝꯕꯤꯗ ꯊꯤꯟꯕ ꯍꯥꯏꯕꯗꯨꯗꯤ ꯑꯣꯏꯊꯣꯛꯇ꯭ꯔꯕꯅꯤ ꯍꯩꯃꯥ ꯌꯥꯝ ꯄꯛꯇꯦ ꯃꯁꯤ ꯅꯨꯄꯥꯁꯦ ꯊꯤꯜꯂꯣ ꯍꯥꯏꯕꯅꯦ ꯅꯪ ꯀꯅꯥ ꯂꯩꯍꯧ ꯍꯥꯏꯒꯦ ꯃꯤ ꯂꯣꯏ ꯍꯟꯅꯈ꯭ꯔꯕꯅꯤ ꯑꯩꯗꯤ ꯂꯣꯏꯖꯤꯡꯂꯦꯝꯕꯤ ꯂꯥꯛꯄ ꯉꯥꯏꯕꯅꯦ ꯏꯝꯐꯥꯜ ꯆꯠꯈꯤꯕꯅꯦꯕ ꯁꯨꯡꯍꯜ ꯍꯜꯂꯛꯇꯦꯕ ꯃꯣꯏꯁꯨ ꯉꯁꯤꯗꯤ ꯆꯦꯟꯕ ꯁꯣꯏꯗ꯭ꯔꯦ ꯅꯝꯗꯅꯒ ꯆꯦꯟꯁꯤꯜꯂꯛꯀꯅꯨꯍꯦ ꯑꯉꯥꯡꯅ ꯀꯔꯤ ꯍꯅꯨꯕ ꯅꯪꯉꯣꯟꯗ ꯑꯩꯅ ꯆꯦꯟꯗꯣꯏꯕ ꯌꯨꯝꯁꯨ ꯃꯤ ꯑꯝꯇ ꯂꯩꯇꯦ ꯄꯥꯈꯪ ꯂꯩꯁꯥ ꯀꯥ ꯃꯅꯨꯡꯗ ꯂꯩꯔꯃꯦꯅ ꯐꯥꯔꯒꯅꯦ ꯀꯩꯅꯥ ꯀꯠꯄꯗꯨꯗꯤ ꯑꯩꯗꯤ ꯉꯝꯃꯣꯏꯍꯦ ꯑꯗꯨꯅꯅꯦ ꯇꯣꯏꯂꯦꯠꯇꯔ ꯀꯩꯅꯣ ꯆꯠꯂ ꯂꯩꯔꯨꯆꯣ ꯊꯣꯡꯅꯗꯤ ꯈꯥꯔꯦꯗꯀꯣ ꯍꯧꯖꯤꯛ ꯃꯩ ꯌꯨꯝꯗ ꯊꯤꯜꯂꯣ ꯍꯥꯏꯕꯅꯦ ꯉꯝꯃꯣꯏꯌꯦ ꯃꯤ ꯆꯠꯅꯤꯡꯉꯒꯅꯦ ꯅꯊꯟꯗ ꯍꯦꯛ ꯆꯠꯈꯣ ꯑꯩꯕ ꯍꯧꯖꯤꯛ ꯑꯃꯝꯕꯁꯤ ꯏꯇꯣꯝꯇ ꯀꯃꯥꯏꯅ ꯆꯠꯇꯣꯏꯅꯣꯕ ꯅꯨꯄꯥ ꯃꯥꯟꯖꯈꯤꯗ꯭ꯔꯦꯍꯦ ꯑꯝꯇ ꯊꯤꯜꯂꯣ ꯃꯤ ꯅꯨꯡꯁꯤꯕꯅꯦꯕ ꯑꯩꯁꯦ ꯍꯥꯠꯈ꯭ꯔꯁꯨ ꯑꯃꯝꯕ ꯂꯝꯕꯤꯗ ꯆꯠꯂꯒ ꯅꯪ ꯊꯤꯜꯂꯣ ꯍꯥꯏꯕꯗꯨꯅꯦ ꯁꯨꯡꯉꯝ ꯍꯦꯛ ꯉꯝꯃꯔꯣꯏ ꯃꯤ ꯂꯣꯏ ꯆꯥꯔꯒ ꯍꯟꯈꯤꯕꯗꯨꯗ ꯍꯜꯍꯧꯕ ꯌꯥꯗꯕ꯭ꯔꯣ ꯅꯪ ꯁꯤꯕꯗꯒꯤ ꯑꯃꯝꯕꯒꯤ ꯂꯥꯏꯟ ꯍꯦꯟꯅ ꯀꯤꯔꯕꯗꯤꯅꯦ ꯐꯩ ꯅꯪ ꯑꯁꯤꯃ ꯑꯩ ꯅꯪꯉꯣꯟꯗ ꯆꯦꯜꯂꯕꯅꯦ ꯍꯣꯏ ꯏꯃꯥ ꯉꯝꯖꯔꯔꯣꯏ ꯍꯦ ꯉꯝꯗꯕ ꯌꯥꯔꯣꯏ ꯆꯦꯜꯂꯗꯤ ꯆꯦꯜꯂꯦ ꯏꯃꯥ ꯉꯁꯤꯗꯤ ꯑꯩ ꯂꯥꯡ ꯊꯨꯔꯦꯗꯅ ꯐꯥꯏꯔꯦꯟ ꯀꯅꯥꯝ ꯂꯩꯇꯦ ꯆꯠꯂꯣ ꯉꯁꯥꯏꯅ ꯇꯨꯔꯦꯟ ꯃꯄꯥꯟꯗ ꯍꯪꯆꯤꯠ ꯂꯥꯡꯁꯦ ꯍꯥꯏꯃꯤꯟꯅꯩꯅꯦꯕ ꯐꯥꯏꯔꯦꯟ ꯀꯥꯏ ꯆꯠꯈ꯭ꯔꯖꯥꯠꯅꯣ ꯐꯥꯏꯔꯦꯟ ꯀꯔꯤꯅꯣ ꯃꯥ ꯈꯜꯂꯤꯁꯤꯕꯣ ꯀꯥꯏ ꯆꯠꯈ꯭ꯔꯖꯥꯠꯅꯣ ꯃꯤ ꯐꯥꯏꯔꯦꯟ ꯃꯥ ꯀꯥꯏ ꯆꯠꯈ꯭ꯔꯖꯥꯠꯅꯣ ꯐꯥꯏꯔꯦꯟ ꯀꯩꯗꯧꯔꯒꯦ ꯅꯪ ꯆꯦꯒ ꯏꯅꯕꯒ ꯑꯝꯇ ꯄꯨꯊꯣꯛꯄꯤꯔꯣ ꯆꯠꯂꯣ
ꯀꯩꯅꯣ ꯏꯗꯨꯕꯨ ꯑꯗꯣ ꯑꯩꯈꯣꯏ ꯇꯥꯆꯧꯁꯨ ꯂꯥꯛꯇ꯭ꯔꯤꯕ ꯈꯪꯗꯦꯅꯦ ꯁꯨꯝ ꯃꯝꯖꯜꯂꯛꯑꯦꯕ ꯃꯥꯏ ꯂꯥꯛꯆꯖꯅꯤꯕ ꯂꯩꯖꯥ ꯅꯪ ꯉꯁꯤ ꯍꯟꯗꯣꯔꯕꯣ ꯑꯧ ꯍꯟꯗꯧꯔꯦ ꯑꯗꯣ ꯃꯇꯝ ꯈꯔ ꯑꯅꯤ ꯈꯛꯇꯪꯗꯤ ꯂꯩꯕꯤꯌꯨꯕ ꯑꯩ ꯂꯥꯏꯔꯤꯛ ꯑꯃ ꯍꯩꯅꯤꯡꯉꯦꯕ ꯅꯣꯡꯃ ꯂꯥꯛꯀꯦ ꯇꯥꯟꯖꯥ ꯆꯥꯔꯗꯤ ꯃꯇꯝ ꯈꯔꯅꯤ ꯂꯩꯔꯒ ꯂꯥꯛꯀꯦ ꯑꯗꯨꯗ ꯇꯥꯟꯅꯁꯦ Ha ha ha.